ꯆꯠꯂꯨꯕꯅꯦ ꯏꯆꯦ ꯀꯅꯥꯒ ꯆꯠꯂꯨꯏꯕ ꯏꯊꯟꯇ ꯆꯠꯂꯨꯕꯅꯦ ꯃꯥꯅ ꯊꯤꯜꯂꯝꯃꯤꯁꯤꯗꯤ ꯀꯃꯥꯏ ꯇꯧꯏꯅꯣ ꯂꯝꯕꯤꯗ ꯊꯦꯡꯅꯕꯗꯒꯤ ꯊꯤꯟꯕꯤꯔꯝꯕꯅꯦ ꯐꯣꯟꯗꯣ ꯄꯥꯏꯌꯣ ꯐꯣꯟꯗꯣ ꯄꯥꯏꯌꯣ ꯑꯩ ꯀꯩꯅꯣꯝ ꯀꯥꯎꯔꯦ ꯇꯥꯡ 5ꯗ ꯁꯣꯏꯗꯅ ꯊꯣꯛꯂꯛꯎꯀꯣ ꯅꯪꯒꯤ ꯐꯨꯔꯤꯠ ꯐꯤꯔꯣꯜ ꯑꯗꯩ ꯈꯣꯡꯎꯞ ꯂꯣꯏ ꯂꯩꯗꯣꯏꯅꯦ ꯀꯥꯎꯅꯤꯀꯣ ꯇꯥꯡ 5 ꯑꯩ ꯉꯥꯏꯔꯝꯗꯣꯏꯅꯦ ꯊꯝꯃꯒꯦ ꯕꯥꯏ ꯕꯥꯏ ꯅꯪ ꯃꯥꯒ ꯀꯣꯏꯅꯩꯔꯣ ꯍꯥ ꯅꯪ ꯃꯥꯒ ꯀꯣꯏꯅꯩꯔꯣ ꯑꯩꯗꯤ ꯌꯥꯖꯗꯕꯅꯦ ꯏꯆꯦ ꯃꯥꯅ ꯍꯧꯔꯛꯏꯅꯦ ꯅꯪ ꯀꯌꯥꯗ ꯇꯧ ꯉꯝꯃꯤꯕ ꯑꯉꯥꯡꯅꯣꯅꯦ ꯅꯪ ꯑꯉꯥꯡ ꯃꯇꯤꯛ ꯅꯠꯇꯅ ꯀꯩꯅꯣ ꯍꯥ ꯅꯪ 이돔사다 하이도키 형. 세. ꯍꯜꯂꯣ ꯗꯗꯥ 이바니 와리ꯁꯦ 이제는 로인 ꯈꯪꯒ꯭ꯔꯦ ꯉꯁꯥꯏ ꯅꯪꯅ ꯐꯣꯟ ꯇꯧꯔꯛꯄꯗꯣ 이제는 ꯃꯨꯜꯂꯒ ꯑꯣꯛꯈ꯭ꯔꯤꯅꯦ ꯃꯥꯅ ꯑꯩꯕꯨ ꯐꯨꯁꯨ ꯐꯨꯔꯝꯃꯦ 이마ꯗ ꯇꯥꯛꯀꯅꯤ ꯍꯥꯏ ꯑꯩ ꯌꯥꯝ ꯀꯤꯔꯦ ꯗꯗꯥ ꯍꯥꯏ ꯅꯨꯡꯁꯤꯅꯕ ꯍꯥꯏꯁꯦ ꯁꯤꯒꯨꯝꯕ ꯉꯥꯛꯇ ꯊꯦꯡꯅꯗꯣꯏꯅꯤ ꯈꯨꯗꯣꯡꯊꯤꯕ ꯃꯌꯥꯝ ꯑꯃ ꯃꯥꯌꯣꯛꯅꯗꯣꯏꯅꯤ ꯀꯩꯁꯨ ꯈꯜꯂꯨꯅꯨꯁꯦ ꯑꯩ ꯉꯝꯃꯣꯏꯌꯦ ꯗꯗꯥ ꯑꯩꯈꯣꯏꯅꯤ ꯇꯣꯛꯅꯔꯁꯦꯕ ꯑꯣ ꯅꯪ ꯇꯁꯦꯡꯅ ꯑꯩꯒꯤ ꯋꯥꯈꯜ ꯊꯥꯗꯣꯛꯄ ꯉꯝꯃꯗ꯭ꯔꯣ ꯑꯧ ꯉꯝꯃꯅꯤꯌꯦ ꯐꯔꯦ ꯐꯔꯦ ꯑꯩꯅ ꯅꯪꯕꯨ ꯑꯁꯨꯛꯀꯤ ꯃꯇꯤꯛ ꯅꯨꯡꯁꯤꯕꯁꯦ ꯅꯪꯅ ꯀꯔꯤꯝꯇ ꯈꯪꯉꯝꯗ꯭ꯔꯦ ꯑꯩ ꯉꯁꯤꯗꯒꯤ ꯆꯥꯛ ꯑꯃꯠꯇ ꯆꯥꯔꯔꯣꯏ ꯄꯨꯛꯅꯤꯡꯁꯤ ꯌꯥꯝ ꯅꯨꯡꯁꯤꯔꯦ ꯗꯗꯥ ꯅꯪ ꯀꯞꯄꯤꯔꯣ ꯀꯞꯀꯅꯨ ꯗꯗꯥ ꯀꯞꯀꯅꯣꯕ ꯑꯩ ꯊꯝꯃꯒꯦ ꯗꯗꯥ ꯃꯥꯅ ꯆꯥꯛ ꯆꯥꯗ ꯂꯩꯔꯗꯤ ꯀꯃꯥꯏ ꯇꯧꯅꯤ ꯂꯥꯏꯅꯦ ꯍꯜꯂꯣ ꯗꯗꯥ 이바니 ꯀꯥꯏꯅꯔꯒꯨꯝꯁꯦ ꯑꯩ ꯀꯥꯏꯅꯕ ꯉꯝꯃꯔꯣꯏ 이마ꯅ ꯐꯨꯒꯦ ꯐꯨꯁꯅꯨ ꯗꯗꯥ ꯅꯪ ꯆꯥꯛꯇꯤ ꯆꯥꯎꯀꯣ ꯍꯥ ꯆꯥꯒꯦ ꯍꯥꯏꯌꯣ ꯆꯥꯔꯒꯦ ꯀꯞꯀꯅꯨ ꯗꯗꯥ ꯀꯞꯀꯅꯨ ꯑꯩꯅꯦ ꯇꯥꯡ 3ꯗ ꯑꯣꯏꯅ ꯂꯥꯛꯑꯒꯦ ꯇꯥꯡ 5ꯗꯨꯗꯤ ꯏꯆꯦꯅ ꯈꯪꯈ꯭ꯔꯦꯕ ꯀꯣ 이마 ꯂꯩꯌꯦ ꯗꯗꯥ ꯊꯝꯃꯒꯦꯀꯣ ꯍꯣꯏ ꯅꯪꯗꯤꯗ ꯀꯩꯗꯣꯏꯕ ꯊꯣꯛꯂꯣ ꯂꯣꯏꯁꯤꯜꯂꯕ ꯅꯠꯇ꯭ꯔꯣ ꯑꯩ ꯂꯧ ꯂꯥꯛꯑꯕꯅꯤꯀꯣ ꯅꯔꯦꯡ ꯅꯃꯥꯟꯅꯕꯁꯤꯡꯒ ꯂꯣꯏꯅꯧ ꯑꯉꯥꯡ ꯃꯥꯡꯅꯕ ꯁꯤꯟꯒꯅꯣ ꯅꯪꯒꯤ ꯁꯥꯟꯅꯄꯣꯠ ꯅꯠꯇꯦ ꯈꯪꯕ꯭ꯔꯥ ꯌꯨꯝꯗ ꯆꯪꯉꯣ 이제 ꯑꯩ ꯊꯕꯛ ꯑꯃ ꯆꯠꯄꯅꯤ ꯌꯨꯝꯗ ꯆꯪꯉꯣ ꯍꯥꯏꯕꯅꯦ ꯑꯩ ꯊꯕꯛ ꯑꯃ ꯆꯠꯄꯅꯤ 이제 ꯀꯔꯤꯒꯤ ꯊꯕꯛ ꯀꯔꯤꯒꯤ ꯊꯕꯛꯅꯣ ꯆꯠꯇꯣꯏꯅꯤ ꯀꯥꯏꯅ ꯃꯁꯤꯡꯒꯁꯨ ꯈꯨꯝꯅꯤꯡꯉꯁꯨ ꯉꯥꯡꯗꯦ ꯑꯩꯅ ꯆꯪꯉꯣꯗꯤ ꯆꯪꯉꯣꯗꯅ
제 아그러지. 지파시르시. 자슬라. ꯑꯩ ꯂꯩꯍꯧꯔꯒꯦ ꯑꯗꯨꯗ